ꯂꯥꯁ ꯋꯤꯛꯇ ꯊꯣꯛꯈꯤꯕ ꯚꯦꯅꯦꯖꯨꯋꯦꯂꯥ ꯑꯥꯔꯊꯀ꯭ꯋꯦꯛꯀꯤ ꯔꯦꯁꯀ꯭ꯌꯨ ꯑꯣꯄꯔꯦꯁꯟ ꯆꯠꯊ꯭ꯔꯤꯉꯩ ꯆꯩꯔꯛꯇ ꯑꯃꯨꯛ ꯍꯟꯅ 5.6 ꯃꯦꯒꯅꯤꯆꯨꯠꯀꯤ ꯑꯥꯔꯊꯀ꯭ꯋꯦꯛ ꯚꯦꯅꯦꯖꯨꯋꯦꯂꯥꯒꯤ ꯑꯔꯥꯒꯨꯌꯥꯗ ꯁ꯭ꯇ꯭ꯔꯥꯏꯛ ꯇꯧꯈ꯭ꯔꯦ꯫ ꯉꯁꯤ ꯐꯥꯎꯕꯒꯤ ꯚꯦꯅꯦꯖꯨꯋꯦꯂꯥ ꯑꯥꯔꯊꯀ꯭ꯋꯦꯛꯇ ꯁꯤꯈꯤꯕ ꯃꯤꯒꯤ ꯃꯁꯤꯡ 1430 ꯀ꯭ꯔꯣꯁ ꯑꯣꯏꯈ꯭ꯔꯦ, ꯑꯗꯨꯒ 1000ꯅ ꯏꯟꯖꯨꯔ ꯑꯣꯏꯈꯤ꯫ ꯆꯥꯏꯅꯤꯁ ꯄ꯭ꯔꯦꯁꯤꯗꯦꯟꯠ ꯖꯤꯟꯄꯤꯡꯅ ꯚꯦꯅꯦꯖꯨꯋꯦꯂꯥꯗ ꯗꯤꯖꯥꯁꯇꯔ ꯔꯤꯂꯤꯐ ꯑꯃꯗꯤ ꯔꯤꯀꯟꯁꯇ꯭ꯔꯛꯁꯟ ꯑꯦꯗꯀꯤ ꯑꯣꯐꯔ ꯄꯤꯈ꯭ꯔꯦ꯫ ꯃꯥꯂꯦꯝꯒꯤ ꯑꯇꯩ ꯂꯩꯕꯥꯛꯁꯤꯡꯁꯨ ꯃꯇꯦꯡꯒꯤ ꯈꯨꯠ ꯇꯤꯡꯊꯣꯔꯛꯂꯤ꯫ ꯏꯟꯗꯤꯌꯥꯁꯨ ꯃꯦꯗꯤꯀꯦꯜ ꯇꯤꯝ, ꯁꯄ꯭ꯂꯥꯏꯁ ꯑꯃꯗꯤ ꯃꯤꯂꯤꯇꯔꯤ ꯐꯤꯜꯗ ꯍꯣꯁꯄꯤꯇꯥꯜꯅꯆꯤꯡꯕ ꯚꯦꯅꯦꯖꯨꯋꯦꯂꯥꯗ ꯊꯥꯈ꯭ꯔꯦ꯫ ꯑꯣꯃꯥꯟꯗ ꯚꯦꯁꯦꯜꯁꯇ ꯑꯦꯇꯥꯛ ꯇꯧꯈꯤꯕꯒꯤ ꯇꯨꯡꯗ ꯁ꯭ꯇ꯭ꯔꯦꯠ ꯑꯣꯐ ꯍꯣꯔꯃꯨꯖꯇ UNꯒꯤ ꯁꯤꯞ ꯏꯚꯥꯀꯨꯌꯦꯁꯟ ꯏꯐꯣꯔꯠꯁ ꯁꯁꯄꯦꯟ ꯇꯧꯈ꯭ꯔꯦ꯫ ꯕꯦꯖꯤꯡꯗ 108 ꯐ꯭ꯂꯣꯔꯁ ꯋꯥꯡꯕ ꯂꯩꯅꯨꯡꯗ 7 ꯐ꯭ꯂꯣꯔꯁ ꯆꯪꯕ ꯕꯤꯜꯗꯤꯡ ꯑꯃꯗ two seated single engine aircraft ꯑꯃ ꯅꯍꯥꯟ ꯐ꯭ꯔꯥꯏꯗꯦꯗ ꯀ꯭ꯔꯥꯁ ꯑꯣꯏꯈꯤ꯫ ꯊꯧꯗꯣꯛꯇꯨꯗ ꯑꯣꯟꯕꯣꯔꯗ ꯑꯣꯏꯔꯛꯄ ꯄꯥꯏꯂꯣꯠ ꯃꯊꯟ ꯈꯛꯇꯃꯛ ꯁꯤꯈꯤ꯫ ꯊꯧꯗꯣꯛ ꯑꯁꯤ ꯐ꯭ꯔꯥꯏꯗꯦꯒꯤ ꯏꯚꯤꯅꯤꯡ 5:55 PMꯗ ꯊꯣꯛꯈꯤ꯫ ꯊꯧꯗꯣꯛꯀꯤ ꯅꯥꯛꯇ ꯂꯩꯕ ꯃꯤꯑꯣꯏ 13ꯁꯨ ꯏꯟꯖꯨꯔ ꯑꯣꯏꯈꯤ꯫ ꯔꯥꯝ ꯇꯦꯝꯄꯜ ꯗꯣꯅꯦꯁꯟ ꯊꯦꯐ ꯀꯦꯁꯇ ꯆꯦꯟꯅꯕ ꯃꯤꯑꯣꯏ ꯅꯤꯄꯥꯜ ꯖꯨꯟ 29 ꯐꯥꯎꯕ ꯄꯨꯂꯤꯁ ꯀꯁꯇꯗꯤꯗ ꯊꯥꯈ꯭ꯔꯦ꯫ ꯂꯣꯏꯅꯅ 79.85 ꯂꯥꯈ ꯃꯈꯣꯏꯗꯒꯤ ꯔꯤꯀꯣꯚꯔ ꯇꯧꯈꯤ꯫ ꯔꯥꯝ ꯇꯦꯝꯄꯜ ꯇ꯭ꯔꯁꯀꯤ ꯆꯤꯌꯔꯃꯦꯟ ꯆꯝꯄꯠ ꯔꯥꯏꯒꯤ ꯔꯦꯖꯤꯒꯅꯦꯁꯟ ꯇ꯭ꯔꯁꯅ ꯀꯟꯐꯥꯔꯝ ꯇꯧꯈ꯭ꯔꯦ꯫ ꯂꯣꯏꯅꯅ ꯔꯥꯝ ꯇꯦꯝꯄꯜꯒꯤꯗꯃꯛ ꯈꯨꯗꯣꯜ ꯇꯝꯕꯤꯔꯛꯈꯤꯕ ꯁꯤꯜꯚꯔ ꯕ꯭ꯔꯤꯛꯁ ꯑꯃꯗꯤ ꯑꯣꯔꯅꯥꯃꯦꯟꯠꯅꯆꯤꯡꯕ ꯃꯃꯜ ꯇꯥꯡꯂꯕ ꯃꯦꯇꯔꯤꯌꯦꯜꯁꯤꯡ ꯁꯦꯐꯇ ꯂꯩꯕꯒꯤ ꯀꯟꯐꯥꯔꯃꯦꯁꯟꯁꯨ ꯇ꯭ꯔꯁꯀꯤ ꯃꯥꯏꯀꯩꯗꯒꯤ ꯄꯤꯔꯛꯈꯤ꯫ ꯑꯃꯔꯣꯝꯗ, ꯃꯦꯗꯤꯌꯥ ꯔꯤꯄꯣꯔꯠꯁꯀꯤ ꯑꯦꯀꯣꯔꯗꯤꯡ, ꯕ꯭ꯂꯣꯀꯦꯠꯅ ꯑꯦꯐꯦꯛ ꯑꯣꯏꯔꯕ ꯃꯅꯤꯄꯨꯔꯒꯤ ꯄꯥꯔꯠ ꯑꯃꯗ LPG cylinder 5000 ꯔꯨꯄꯤꯁꯇ ꯁꯦꯜ ꯑꯣꯏꯔꯤ꯫ ꯑꯦꯗꯤꯁꯅꯦꯜ ꯐꯟꯗꯤꯡ ꯑꯣꯏꯅ ꯋꯥꯏꯠ ꯍꯥꯎꯁꯅ 88 ꯕꯤꯂꯤꯌꯟ ꯗꯣꯂꯔ ꯃꯔꯨꯑꯣꯏꯅ ꯏꯔꯥꯟ ꯋꯥꯔꯒꯤꯗꯃꯛ ꯗꯔꯀꯥꯔ ꯑꯣꯏꯕ ꯈꯪꯍꯟꯈ꯭ꯔꯦ꯫ ꯁꯥꯎꯗꯔꯟ ꯂꯦꯕꯅꯟꯒꯤ ꯁꯔꯨꯛꯇ ꯏꯖꯔꯥꯌꯦꯂꯤ ꯐꯣꯔꯁ ꯋꯤꯊꯗ꯭ꯔꯣ ꯇꯧꯏ ꯍꯥꯏꯕ USꯀꯤ ꯀ꯭ꯂꯦꯝꯕꯨ ꯂꯦꯕꯅꯟꯅ ꯗꯤꯅꯥꯏ ꯇꯧꯈ꯭ꯔꯦ꯫ ꯏꯔꯥꯟ ꯋꯥꯔ 121 ꯗꯦꯖ ꯁꯨꯈ꯭ꯔꯦ꯫ ꯇꯦꯍꯔꯥꯟꯅ USꯀꯤ ꯁ꯭ꯇ꯭ꯔꯥꯏꯛꯁꯄꯨ MOU violet ꯇꯧꯕꯅꯤ ꯍꯥꯏꯅ ꯀꯟꯗꯦꯝ ꯇꯧꯈ꯭ꯔꯦ꯫ USꯅ ꯃꯈꯥ ꯇꯥꯅ ꯃꯜꯇꯤꯄꯜ ꯇꯥꯔꯒꯦꯠꯁꯇ ꯑꯃꯨꯛ ꯁ꯭ꯇ꯭ꯔꯥꯏꯛ ꯆꯠꯊꯔꯦ꯫ ꯂꯥꯁ ꯋꯤꯛꯇ MOU sign ꯇꯧꯅꯈꯤꯕꯒꯤ ꯇꯨꯡꯗ ꯑꯍꯥꯟꯕ ꯑꯣꯏꯅ USꯅ ꯏꯔꯥꯟꯗ ꯁ꯭ꯇ꯭ꯔꯥꯏꯛ ꯇꯧꯔꯛꯈꯤ꯫ ꯃꯁꯤꯅ ꯂꯩꯕꯥꯛ ꯑꯅꯤꯒꯤ ꯃꯔꯛꯇ ꯅꯦꯛꯁ ꯔꯥꯎꯟ ꯑꯣꯐ ꯇꯣꯛꯁ ꯂꯦꯞꯇ꯭ꯔꯤꯉꯩ ꯃꯃꯥꯡꯗ ꯇꯦꯟꯁꯟ ꯍꯦꯟꯒꯠꯈ꯭ꯔꯦ꯫ USꯀꯤ ꯑꯦꯇꯥꯛꯁꯦ ꯁ꯭ꯇ꯭ꯔꯦꯠ ꯑꯣꯐ ꯍꯣꯔꯃꯨꯖꯇ ꯃꯈꯣꯏꯒꯤ ꯀꯥꯔꯒꯣ ꯁꯤꯞꯇ ꯇꯧꯔꯛꯈꯤꯕ ꯗ꯭ꯔꯣꯟ ꯑꯦꯇꯥꯛ ꯑꯃꯒꯤ ꯔꯤꯇꯥꯂꯤꯌꯦꯁꯟꯅꯤ ꯍꯥꯏꯅ US ꯃꯤꯂꯤꯇꯔꯤꯅ ꯀ꯭ꯂꯦꯝ ꯇꯧꯈꯤ꯫ ꯏꯔꯥꯟꯒꯤ ꯁ꯭ꯇꯦꯠ ꯃꯦꯗꯤꯌꯥ ꯔꯤꯄꯣꯔꯠꯀꯤ ꯑꯦꯀꯣꯔꯗꯤꯡ, ꯁ꯭ꯇ꯭ꯔꯦꯠ ꯑꯣꯐ ꯍꯣꯔꯃꯨꯖꯀꯤ ꯅꯥꯛꯇ ꯁꯤꯔꯤꯛ ꯁꯤꯇꯤꯗ ꯂꯩꯕ ꯄꯣꯔꯠ ꯑꯃꯒꯤ ꯅꯥꯛꯇ ꯄ꯭ꯔꯣꯖꯦꯛꯇꯥꯏꯜꯅ ꯁ꯭ꯇ꯭ꯔꯥꯏꯛ ꯇꯧꯔꯛꯈꯤ, ꯂꯣꯏꯅꯅ ꯀꯦꯁꯝ ꯑꯥꯏꯂꯦꯟꯗꯁꯨ ꯍꯤꯠ ꯇꯧꯔꯛꯈꯤ ꯍꯥꯏꯅ ꯏꯔꯥꯟꯅ ꯃꯈꯥ ꯇꯥꯅ ꯄꯟꯈꯤ꯫ ꯇ꯭ꯔꯝꯞ ꯑꯦꯗꯃꯤꯅꯤꯁꯇ꯭ꯔꯦꯁꯟꯒꯤ ꯂꯦꯇꯦꯁ ꯑꯦꯇꯥꯛꯀꯤ ꯔꯤꯇꯥꯂꯤꯌꯦꯁꯟꯗ ꯒꯜꯐ ꯔꯤꯖꯟꯗ ꯂꯩꯕ US ꯐꯣꯔꯁꯀꯤ ꯂꯣꯀꯦꯁꯟꯁꯤꯡꯗ ꯇꯥꯔꯒꯦꯠ ꯇꯧꯈ꯭ꯔꯦ ꯍꯥꯏꯅ ꯏꯔꯥꯟꯒꯤ IRGCꯅꯁꯨ ꯀ꯭ꯂꯦꯝ ꯇꯧꯔꯤ꯫ ꯏꯔꯥꯟ US talks ꯆꯠꯂꯤꯉꯩ ꯆꯔꯛꯇ ꯏꯔꯥꯟꯗ USꯀꯤ ꯁ꯭ꯇ꯭ꯔꯥꯏꯛꯄꯨ ꯋꯥꯁꯤꯡꯇꯟꯒꯤ lack of commitment to diplomacy and ceasefire understandingꯅꯤ ꯍꯥꯏꯅ ꯏꯔꯥꯅꯤꯌꯟ MP ꯑꯃꯅ ꯍꯥꯏꯈ꯭ꯔꯦ꯫ The head of Parliament National Security and Foreign Policy Commission Ibrahim ꯑꯖꯤꯖꯤꯅ ꯃꯥꯒꯤ ꯑꯦꯛꯁ ꯄꯣꯁꯠ ꯑꯃꯗ, "The US once again attacked Iran in the middle of negotiations" ꯍꯥꯏꯅ ꯄꯜꯂꯛꯈ꯭ꯔꯦ꯫ ꯏꯔꯥꯟꯒꯤ ꯃꯦꯍꯔ ꯅ꯭ꯌꯨꯁ ꯑꯦꯖꯦꯟꯁꯤꯅ ꯏꯁꯇꯔꯟ ꯍꯣꯔꯃꯨꯖꯒꯥꯟꯗ ꯂꯩꯕ ꯄꯣꯔꯠꯁꯤꯡꯒꯤ ꯍꯦꯗꯅ ꯍꯣꯔꯃꯨꯖꯒꯥꯟ ꯄ꯭ꯔꯣꯚꯤꯟꯁꯀꯤ ꯁꯤꯔꯤꯛ ꯄꯣꯔꯠꯇ USꯀꯤ ꯑꯦꯇꯥꯛꯀꯤ ꯇꯨꯡꯗ ꯊꯣꯏꯗꯣꯛꯄ ꯗꯦꯃꯦꯖ ꯑꯃꯠꯇ ꯊꯣꯛꯍꯟꯈꯤꯗꯦ ꯍꯥꯏꯕꯕꯨ ꯀꯣꯠ ꯇꯧꯈꯤ꯫ USꯅ ꯏꯖꯔꯥꯌꯦꯜ ꯑꯃꯗꯤ ꯂꯦꯕꯅꯟꯒꯤ ꯃꯔꯛꯇ ꯋꯥꯔꯤ ꯁꯥꯟꯅꯍꯟꯗꯨꯅ ꯐ꯭ꯔꯦꯝꯋꯥꯔꯛ ꯑꯦꯒ꯭ꯔꯤꯃꯦꯟꯠ ꯑꯃ ꯁꯥꯏꯟ ꯇꯧꯅꯍꯟꯈ꯭ꯔꯦ, ꯃꯗꯨ ꯁꯥꯏꯀꯜ ꯑꯣꯐ ꯑꯦꯟꯗꯂꯦꯁ ꯀꯟꯐ꯭ꯂꯤꯛꯀꯤ ꯑꯦꯟ ꯑꯃ ꯄꯨꯔꯛꯄꯗ ꯑꯦꯝ ꯇꯧꯕꯅꯤ ꯍꯥꯏꯅ ꯋꯥꯁꯤꯡꯇꯟꯅ ꯍꯥꯏꯈ꯭ꯔꯦ꯫ ꯕꯠ ꯃꯁꯤ ꯂꯦꯕꯅꯤꯁ ꯒ꯭ꯔꯨꯞ ꯍꯤꯖꯕꯨꯜꯂꯥꯒ ꯂꯣꯏꯅꯅ ꯄꯣꯂꯤꯇꯤꯁꯤꯌꯟ ꯑꯃꯅ ꯗꯤꯜꯁꯦ ꯁꯨꯞꯅꯒꯤ ꯏꯖꯔꯥꯌꯦꯜꯒꯤ ꯏꯟꯇꯔꯦꯁ ꯈꯛꯇꯕꯨ ꯁꯥꯔꯚ ꯇꯧꯕꯅꯤ ꯍꯥꯏꯅ ꯔꯤꯖꯦꯛ ꯇꯧꯈ꯭ꯔꯦ꯫ ꯋꯥꯔꯜ ꯀꯞ 2026 ꯏꯪꯂꯦꯟꯅ ꯄꯅꯥꯃꯥꯕꯨ 2-0ꯗ ꯊꯣꯏꯗꯨꯅ ꯒ꯭ꯔꯨꯞꯇ ꯇꯣꯞ ꯄꯣꯖꯤꯁꯟꯗ ꯂꯩꯈ꯭ꯔꯦ, ꯑꯗꯨꯒ ꯁ꯭ꯀꯣꯠꯂꯦꯟ ꯋꯥꯔꯜ ꯀꯞꯇꯒꯤ ꯑꯥꯎꯠ ꯑꯣꯏꯈ꯭ꯔꯦ꯫ ꯋꯥꯔꯜ ꯀꯞꯇ ꯏꯪꯂꯦꯟꯅ ꯑꯣꯜ ꯇꯥꯏꯝ ꯂꯤꯗꯤꯡ ꯒꯣꯜ ꯁ꯭ꯀꯣꯔꯁꯨ ꯑꯣꯏꯈ꯭ꯔꯦ꯫ ꯍꯦꯔꯤ ꯀꯦꯟꯒꯤꯗꯃꯛ ꯔꯦꯀꯣꯔꯗ ꯕ꯭ꯔꯦꯀꯤꯡ ꯅꯥꯏꯠꯁꯨ ꯑꯣꯏꯈꯤ꯫ ꯏꯪꯂꯦꯟꯅ ꯒ꯭ꯔꯨꯞꯇ ꯇꯣꯞ ꯑꯣꯏꯗꯨꯅ ꯅꯣꯛꯑꯥꯎꯠ ꯔꯥꯎꯟꯗ ꯑꯦꯟꯇ꯭ꯔꯤ ꯂꯧꯈ꯭ꯔꯦ꯫ ꯃꯦꯆ ꯑꯁꯤꯗ ꯖꯨꯗꯤ ꯕꯦꯂꯤꯡꯒꯥꯝꯅ ꯇꯣꯞ ꯄꯔꯐꯣꯔꯃꯦꯟꯁ ꯎꯠꯇꯨꯅ ꯇꯤꯝꯒꯤꯗꯃꯛ ꯍꯦꯟꯅ ꯃꯆꯨ ꯍꯥꯞꯄꯤꯈꯤ꯫ ꯁ꯭ꯀꯣꯠꯂꯦꯟꯗꯤ officially out of the World Cup ꯑꯣꯏꯈ꯭ꯔꯦ꯫ ꯃꯦꯁꯤꯅ ꯑꯃꯨꯛ ꯍꯟꯅ ꯁ꯭ꯀꯣꯔ ꯇꯧꯗꯨꯅ ꯖꯣꯔꯗꯥꯟꯕꯨ ꯑꯥꯔꯖꯦꯟꯇꯤꯅꯥꯅ 3-1ꯗ ꯊꯣꯏꯈ꯭ꯔꯦ꯫ ꯃꯦꯆꯀꯤ ꯁꯦꯀꯦꯟ ꯍꯥꯐꯇ ꯃꯦꯁꯤ ꯂꯥꯛꯈꯤ, ꯑꯗꯨꯒ ꯃꯥꯒꯤ ꯋꯥꯔꯜ ꯀꯞ ꯒꯦꯝꯒꯤ ꯔꯦꯀꯣꯔꯗ ꯕ꯭ꯔꯦꯀꯤꯡ ꯇꯔꯦꯠꯁꯨꯕ ꯒꯣꯜ ꯇꯧꯗꯨꯅ ꯑꯥꯔꯖꯦꯟꯇꯤꯅꯥꯅ ꯖꯔꯗꯥꯟꯕꯨ 3-1ꯗ ꯊꯣꯏꯈꯤ꯫ ꯃꯦꯁꯤꯅ ꯁꯦꯀꯦꯟ ꯍꯥꯐꯇ ꯚꯥꯕꯨꯛꯁꯤꯡꯒꯤ ꯃꯥꯡꯗ ꯗꯣꯃꯤꯅꯦꯇꯦꯗ ꯗꯤꯁꯄ꯭ꯂꯦ ꯑꯃꯅ ꯒꯦꯝꯁꯤꯕꯨ ꯗꯦꯀꯣꯔꯦꯠ ꯇꯧꯈꯤ꯫ ꯑꯥꯔꯖꯦꯟꯇꯤꯅꯥꯕꯨ ꯉꯔꯥꯡꯒꯤ ꯃꯦꯆꯇ ꯂꯥꯏꯅ ꯊꯣꯏꯍꯟꯕꯗ ꯖꯤꯑꯣꯚꯥꯅꯤ ꯂꯥ ꯁꯦꯜꯁꯣ ꯑꯃꯗꯤ ꯂꯧꯇꯥꯔꯣ ꯃꯥꯔꯇꯤꯅꯦꯁꯀꯤ ꯃꯤꯡ ꯊꯣꯏꯗꯣꯛꯅ ꯄꯟꯕ ꯌꯥꯏ꯫ ꯖꯣꯔꯗꯥꯟ ꯒꯦꯝ ꯑꯍꯨꯝꯗ ꯌꯥꯝꯅ ꯐꯖꯕ ꯄꯔꯐꯣꯔꯃꯦꯟꯁ ꯎꯠꯂꯝꯃꯒ ꯃꯔꯩꯕꯥꯛꯀꯤꯗꯃꯛ ꯐ꯭ꯂꯥꯏꯠ ꯕꯥꯎꯟ ꯑꯣꯏꯈꯤ꯫ ꯑꯇꯣꯞꯄ ꯒꯦꯝ ꯑꯃꯗ ꯑꯣꯁꯇ꯭ꯔꯤꯌꯥ ꯑꯃꯗꯤ ꯑꯜꯖꯦꯔꯤꯌꯥꯒꯤ ꯃꯔꯛꯇ ꯌꯥꯝꯅ ꯗ꯭ꯔꯥꯃꯥꯇꯤꯛ ꯑꯣꯏꯕ 3-3ꯗ ꯗ꯭ꯔꯣ ꯑꯣꯏꯗꯨꯅ ꯇꯤꯝ ꯑꯅꯤꯃꯛ ꯅꯣꯛꯑꯥꯎꯠꯇ ꯑꯦꯟꯇ꯭ꯔꯤ ꯂꯧꯈ꯭ꯔꯦ꯫ ꯑꯗꯨꯒ ꯏꯔꯥꯟꯗꯤ ꯅꯣꯛꯑꯥꯎꯠꯇꯒꯤ ꯊꯣꯛꯈ꯭ꯔꯦ꯫ ꯉꯁꯤꯒꯤ ꯂꯦꯇꯦꯁ ꯑꯞꯗꯦꯠ ꯁꯤ ꯐꯥꯎꯅꯤ꯫ ꯚꯤꯗꯤꯑꯣꯁꯤꯕꯨ ꯂꯥꯏꯛ ꯑꯃꯗꯤ ꯁꯤꯌꯔ ꯀꯥꯎꯕꯤꯒꯅꯨ꯫ ꯃꯊꯪꯒꯤ ꯑꯞꯗꯦꯠꯇ ꯑꯃꯨꯛ ꯎꯅꯁꯤ꯫ Thank you.